15ꯁꯨꯕ ꯖꯔꯅꯦꯂꯤꯁ ꯁ꯭ꯄꯣꯔꯠꯁ ꯃꯤꯠ ꯁꯦꯡꯂꯕ ꯀꯪꯂꯥ ꯂꯥꯏꯐꯝꯂꯦꯟꯗꯒꯤ ꯃꯩꯔꯥ ꯂꯧꯗꯨꯅ ꯍꯧꯗꯣꯛꯈ꯭ꯔꯦ꯫ ꯈꯨꯔꯨꯝꯖꯔꯤ꯫ ISTV ꯅ꯭ꯌꯨꯁꯇ ꯇꯔꯥꯝꯅ ꯑꯣꯛꯆꯔꯤ꯫ ꯍꯧꯖꯤꯛ ꯃꯄꯨꯡ ꯑꯣꯏꯕ ꯄꯥꯎ ꯄꯤꯖꯔꯤ꯫ All Manipur Working Journalist Union, ꯑꯝꯖꯨꯅ ꯁꯤꯟꯗꯨꯅ 15ꯁꯨꯕ ꯖꯔꯅꯦꯂꯤꯁ ꯁ꯭ꯄꯣꯔꯠꯁ ꯃꯤꯠ ꯁꯦꯡꯂꯕ ꯀꯪꯂꯥ ꯂꯥꯏꯐꯝꯂꯦꯟꯗꯒꯤ ꯃꯩꯔꯥ ꯂꯧꯗꯨꯅ ꯍꯧꯗꯣꯛꯈ꯭ꯔꯦ꯫ ꯀꯪꯂꯥꯗꯒꯤ ꯃꯩꯔꯥ ꯂꯧꯗꯨꯅ ꯔꯤꯝꯁꯀꯤ ꯗꯥꯏꯔꯦꯛꯇꯔ G Sunil Kumar ꯁꯔꯃꯅ ꯇꯣꯔꯆ ꯕꯤꯌꯔꯔ ꯑꯣꯏꯗꯨꯅ ꯄꯥꯎꯃꯤꯁꯤꯡꯒ ꯂꯣꯏꯅꯅ ꯈ꯭ꯋꯥꯏꯔꯝꯕꯟ ꯏꯃꯥ ꯀꯩꯊꯦꯜꯒꯤ ꯁꯥꯃꯨ ꯃꯈꯣꯡ ꯐꯥꯎꯕ ꯂꯥꯛꯂꯕ ꯇꯨꯡꯗ ꯃꯦꯖꯣꯔ ꯈꯨꯜꯗ ꯂꯩꯕ ꯃꯅꯤꯄꯨꯔ ꯄ꯭ꯔꯦꯁ ꯀ꯭ꯂꯕꯇ ꯂꯥꯛꯇꯨꯅ ꯃꯩꯔꯥ ꯆꯨꯀꯠꯇꯨꯅ ꯖꯔꯅꯦꯂꯤꯁꯁꯤꯡꯒꯤ ꯆꯍꯤ ꯑꯁꯤꯒꯤ ꯁ꯭ꯄꯣꯔꯠꯁ ꯃꯤꯠ ꯍꯧꯗꯣꯛꯈꯤ꯫ ꯄ꯭ꯔꯦꯁ ꯀ꯭ꯂꯕꯇ ꯄꯥꯡꯊꯣꯛꯄ ꯁ꯭ꯄꯣꯔꯠꯁ ꯃꯤꯠ ꯍꯧꯗꯣꯛꯄꯒꯤ ꯑꯆꯝꯕ ꯊꯧꯔꯝ ꯑꯗꯨꯗ ꯔꯤꯝꯁꯀꯤ ꯗꯥꯏꯔꯦꯛꯇꯔ G Sunil Kumar Sharma, ꯑꯝꯖꯨꯒꯤ ꯄ꯭ꯔꯁꯤꯗꯦꯟꯠ ꯑꯁꯦꯝ ꯚꯛꯇ, ꯑꯦꯗꯤꯇꯔꯁ ꯒꯤꯜꯗ ꯃꯅꯤꯄꯨꯔꯒꯤ ꯄ꯭ꯔꯁꯤꯗꯦꯟꯠ ꯈꯣꯒꯦꯟꯗ꯭ꯔ ꯈꯣꯝꯗ꯭ꯔꯥꯝ, ꯁꯤꯅꯤꯌꯔ ꯖꯔꯅꯦꯂꯤꯁ ꯏꯔꯦꯡꯕꯝ ꯑꯔꯨꯟꯅ ꯄ꯭ꯔꯁꯤꯗꯦꯟꯠ ꯃꯦꯝꯕꯔꯁꯤꯡ ꯑꯣꯏꯅ ꯁꯔꯨꯛ ꯌꯥꯈꯤ꯫ ꯆꯍꯤ ꯑꯁꯤꯒꯤ 15ꯁꯨꯕ ꯖꯔꯅꯦꯂꯤꯁ ꯁ꯭ꯄꯣꯔꯠꯁ ꯃꯤꯠꯀꯤ ꯑꯊꯣꯏ ꯑꯍꯦꯟ ꯆꯥꯡꯗꯝꯅꯕ ꯑꯁꯤ ꯂꯥꯛꯂꯤꯕ ꯃꯥꯔꯆꯀꯤ ꯇꯥꯡ 4ꯗꯒꯤ ꯍꯧꯅ athletics, volleyball, table tennis, badminton, chess, football ꯑꯃꯗꯤ ꯀ꯭ꯔꯤꯀꯦꯠ ꯍꯥꯏꯔꯤꯕ ꯃꯁꯥꯟꯅꯁꯤꯡ ꯑꯁꯤꯗ ꯇꯣꯉꯥꯟ ꯇꯣꯉꯥꯟꯕ ꯃꯦꯗꯤꯌꯥ ꯍꯥꯎꯁꯁꯤꯡꯒꯤ ꯄꯥꯎꯃꯤꯁꯤꯡꯅ ꯁꯔꯨꯛ ꯌꯥꯒꯅꯤ꯫ ꯊꯧꯔꯝ ꯑꯗꯨꯒ ꯃꯔꯤ ꯂꯩꯅꯅ ꯑꯝꯖꯨꯒꯤ ꯄ꯭ꯔꯁꯤꯗꯦꯟꯠ ꯑꯁꯦꯝ ꯚꯛꯇꯅ ꯆꯠꯊꯒꯗꯧꯔꯤꯕ ꯁ꯭ꯄꯣꯔꯠꯁ ꯃꯤꯠ ꯑꯁꯤꯗ ꯅꯨꯡꯁꯤ ꯆꯥꯟꯅꯅ ꯁ꯭ꯄꯣꯔꯠꯁꯀꯤ ꯁ꯭ꯄꯤꯔꯤꯠ ꯉꯥꯛꯅ ꯁꯥꯟꯅꯃꯤꯟꯅꯁꯤ ꯍꯥꯏꯈꯤ꯫ ꯑꯝꯖꯨꯗ ꯃꯇꯦꯡ ꯄꯥꯡꯂꯛꯄꯒꯤꯗꯃꯛꯇ ꯃꯍꯥꯛꯅ ꯔꯤꯝꯁꯀꯤ ꯗꯥꯏꯔꯦꯛꯇꯔ G Sunil Kumar ꯁꯔꯃꯕꯨꯁꯨ ꯊꯥꯒꯠꯄ ꯐꯣꯡꯗꯣꯛꯈꯤ꯫ ꯊꯣꯏꯗꯣꯛꯅ ꯑꯩꯈꯣꯏ ꯉꯁꯤꯒꯤ, ꯑꯩꯈꯣꯏ ꯁꯤ ꯑꯗꯨꯝ ꯍꯥꯟꯅꯗꯒꯤ ꯑꯗꯨꯝ 15ꯔꯛ ꯁꯨꯕ ꯀꯩꯅꯣꯅꯤ꯫ ꯍꯥꯟꯅꯗꯒꯤ ꯁꯨꯃꯥꯏꯅ ꯁꯨꯝ ꯁ꯭ꯄꯣꯔꯠꯁꯁꯦ ꯑꯗꯨꯝ ꯆꯍꯤ ꯈꯨꯗꯤꯡꯒꯤ ꯑꯩꯈꯣꯏ ꯑꯗꯨꯝ ꯇꯧꯖꯔꯒ ꯂꯥꯛꯄꯅꯤ꯫ ꯑꯗꯨ ꯑꯩꯈꯣꯏ ꯇꯧꯈꯤꯅꯤ꯫ ꯑꯗꯨꯒ ꯑꯩꯈꯣꯏꯅ ꯍꯧꯖꯤꯛ ꯈꯜꯂꯤꯁꯤ ꯃꯊꯪꯗꯗꯤ ꯅꯣꯔꯠ ꯏꯁꯀꯤ ꯑꯣꯏꯕ ꯀꯩꯅꯣꯝꯁꯨ ꯇꯧꯒꯦ ꯀꯥꯏꯅ ꯑꯩꯈꯣꯏꯁꯨ ꯈꯜꯂꯤ꯫ ꯃꯣꯏꯒꯤ ꯃꯇꯝꯗꯨꯗ ꯃꯣꯏꯅ ꯇꯧꯔꯝꯕꯗꯨ ꯑꯩꯈꯣꯏ ꯆꯠꯂꯨꯏ ꯒꯨꯍꯥꯇꯤꯗ꯫ ꯑꯩꯈꯣꯏ ꯁꯣꯝꯗꯁꯨ ꯑꯃꯨꯛꯇꯪ ꯇꯧꯁꯤ ꯀꯥꯏꯅ ꯑꯩꯈꯣꯏ ꯈꯟꯅꯕ ꯂꯩ꯫ ꯑꯗꯨꯁꯨ ꯑꯩꯈꯣꯏ ꯍꯣꯠꯅꯖꯒꯦ꯫ ꯉꯝꯃꯒꯗꯤ ꯑꯩꯈꯣꯏ ꯇꯧꯕ, ꯃꯊꯪ ꯀꯩꯅꯣꯗ ꯉꯝꯕ꯭ꯔꯥ ꯑꯩꯈꯣꯏ ꯇꯧꯖꯒꯦ ꯑꯗꯨꯃ꯫ ꯑꯗꯨꯒ ꯃꯌꯥꯝ ꯉꯁꯤꯒꯤ ꯑꯩꯈꯣꯏꯒꯤ ꯃꯦꯗꯤꯌꯥꯁꯤꯡ, ꯑꯩꯈꯣꯏꯒꯤ ꯃꯔꯨꯞ ꯃꯄꯥꯡꯁꯤꯡ, ꯁ꯭ꯄꯣꯔꯠꯁꯁꯦ ꯍꯌꯦꯡꯗꯒꯤꯗꯤ ꯑꯩꯈꯣꯏ ꯃꯌꯥꯝ ꯄꯨꯂꯞ ꯁꯥꯟꯅꯃꯤꯟꯅꯁꯤ꯫ ꯅꯨꯃꯤꯠ 4ꯅꯤꯒꯤꯅꯤ꯫ ꯑꯩꯈꯣꯏ ꯑꯩꯈꯣꯏ ꯁꯥꯟꯅꯗꯣꯏꯁꯦ꯫ ꯅꯨꯃꯤꯠ 4ꯅꯤꯁꯦ ꯃꯌꯥꯝ ꯂꯣꯏꯅ ꯀꯩꯅꯣ ꯑꯃ ꯑꯣꯏꯅ ꯄꯨꯟꯅ ꯁꯥꯟꯅꯃꯤꯟꯅꯔꯒ ꯑꯩꯈꯣꯏꯒꯤ ꯌꯥꯎꯁꯪ ꯃꯅꯨꯡꯁꯤ ꯁꯨꯃꯥꯏꯅ ꯁ꯭ꯄꯣꯔꯠꯁꯇ ꯀꯩꯅꯣ ꯇꯧꯔꯒ ꯑꯩꯈꯣꯏ ꯂꯩꯃꯤꯟꯅꯁꯤ꯫ ꯑꯗꯨꯒ ꯑꯩ ꯃꯌꯥꯝꯗ ꯇꯦꯛꯇ ꯀꯥꯏꯗꯅꯕ ꯃꯌꯥꯝ ꯁ꯭ꯄꯣꯔꯠꯁꯤ ꯐꯖꯅ ꯀꯩꯅꯣ ꯇꯧꯅꯕ ꯃꯌꯥꯝꯗ ꯑꯩ ꯈꯣꯏꯔꯝꯖꯔꯤ꯫ ꯑꯗꯨꯒ ꯊꯧꯔꯝꯗꯨꯗ ꯁꯔꯨꯛ ꯌꯥꯈꯤꯕ ꯔꯤꯝꯁꯀꯤ ꯗꯥꯏꯔꯦꯛꯇꯔ ꯖꯤ ꯁꯨꯅꯤꯜ ꯀꯨꯃꯥꯔ ꯁꯔꯃꯅ ꯖꯔꯅꯦꯂꯤꯁꯠ ꯁ꯭ꯄꯣꯔꯠꯁ ꯃꯤꯠ ꯑꯁꯤꯅ ꯍꯛꯆꯥꯡ ꯐꯅ ꯂꯩꯕꯒꯤ ꯍꯩꯅꯕꯤ ꯑꯃ ꯁꯦꯝꯕꯗ ꯃꯇꯦꯡ ꯄꯥꯡꯂꯒꯅꯤ ꯍꯥꯏꯈꯤ꯫ ꯄꯥꯔ ꯀꯦꯄꯤꯇꯥ ꯏꯟꯀꯝꯗ ꯄꯤꯛꯆꯔꯕꯁꯨ ꯃꯅꯤꯄꯨꯔꯅ ꯉꯁꯤ ꯐꯥꯎꯕꯗ ꯑꯣꯂꯦꯝꯄꯤꯌꯟ 19 ꯄꯨꯊꯣꯛꯈ꯭ꯔꯕꯅ ꯄꯥꯔ ꯀꯦꯄꯤꯇꯥ ꯁ꯭ꯄꯣꯔꯠꯁꯇ ꯌꯦꯡꯕꯗꯗꯤ ꯃꯅꯤꯄꯨꯔ ꯁꯤꯡꯊꯥꯅꯤꯡꯉꯥꯏ ꯑꯣꯏ ꯍꯥꯏꯈꯤ꯫ ꯍꯣꯡꯂꯛꯂꯤꯕ ꯃꯇꯝ ꯑꯁꯤꯒꯤ ꯊꯕꯛ ꯁꯨꯕꯒꯤ ꯃꯑꯣꯡ ꯑꯁꯤꯅꯁꯨ ꯍꯛꯆꯥꯡꯗ ꯂꯥꯏꯅꯥ ꯇꯤꯟꯅꯥ ꯂꯩꯇꯅꯕ ꯁꯣꯏꯗꯅ ꯐꯤꯖꯤꯀꯦꯜ ꯑꯦꯛꯇꯤꯚꯤꯇꯤꯗ ꯃꯇꯝ ꯈꯔ ꯀꯥꯏꯊꯣꯛꯄꯤꯌꯨ꯫ ꯀꯣꯂꯥꯕꯣꯔꯦꯠ ꯇꯧꯔꯒ ꯃꯇꯝ ꯃꯇꯝꯒꯤ ꯃꯦꯗꯤꯌꯥꯒꯤ ꯐ꯭ꯔꯦꯟꯁꯤꯡꯅ ꯈꯔ ꯆꯥꯎꯅ ꯑꯦꯒ꯭ꯔꯦꯁꯤꯚꯂꯤ ꯇꯧꯕꯤꯌꯨ꯫ ꯂꯝꯁꯥꯡ ꯕꯖꯥꯔꯗꯒꯤ ꯈꯨꯔꯈꯨꯜ ꯐꯥꯎꯕꯒꯤ ꯂꯝꯕꯤ ꯁꯦꯝꯗꯕꯗꯒꯤ ꯂꯝꯕꯤ ꯊꯤꯡꯕꯒꯤ ꯈꯣꯡꯖꯪ ꯆꯪꯁꯤꯜꯂꯒꯅꯤ ꯍꯥꯏꯅ ꯔꯨꯔꯦꯜ ꯌꯨꯅꯥꯏꯇꯦꯗ ꯀ꯭ꯂꯕ ꯑꯣꯔꯒꯅꯥꯏꯖꯦꯁꯟꯅ ꯂꯥꯎꯊꯣꯛꯈ꯭ꯔꯦ꯫ ꯀꯤꯂꯣꯃꯤꯇꯔ 5 ꯁꯥꯡꯕ ꯂꯝꯕꯤ ꯑꯁꯤ ꯂꯝꯁꯥꯡ ꯑꯃꯁꯨꯡ ꯁꯦꯛꯃꯥꯏ ꯀꯦꯟꯗ꯭ꯔ ꯑꯅꯤ ꯐꯥꯎꯅꯔꯤꯕ ꯂꯝꯕꯤꯅꯤ꯫ ꯂꯩꯉꯥꯛꯅ ꯃꯇꯝ ꯁꯥꯡꯅ ꯌꯦꯡꯁꯤꯟꯕꯤꯗꯕꯗꯒꯤ ꯐꯤꯕꯝ ꯁꯣꯛꯂꯕ ꯂꯝꯕꯤ ꯑꯃ ꯑꯣꯏꯔꯦ ꯍꯥꯏꯔꯤ꯫ ꯃꯁꯤꯅ ꯑꯆꯠ ꯑꯋꯣꯛꯁꯤꯡꯗ ꯑꯦꯛꯁꯤꯗꯦꯟꯠ ꯇꯣꯏꯅ ꯊꯣꯛꯍꯜꯂꯦ꯫ ꯂꯝꯕꯤ ꯑꯁꯤ ꯑꯅꯧꯕ ꯂꯩꯉꯥꯛꯅ ꯃꯥꯔꯆ 20 ꯐꯥꯎꯕꯒꯤ ꯃꯅꯨꯡꯗ ꯁꯦꯝꯕ ꯍꯧꯗ꯭ꯔꯕꯗꯤ ꯃꯤꯌꯥꯝ ꯑꯃꯁꯨꯡ ꯀ꯭ꯂꯕ ꯄꯨꯟꯁꯤꯟꯗꯨꯅ ꯂꯝꯕꯤ ꯊꯤꯡꯕꯒꯤ ꯈꯣꯡꯖꯪ ꯆꯪꯁꯤꯜꯂꯒꯅꯤ ꯍꯥꯏꯔꯤ꯫ ꯑꯃꯔꯣꯝꯗ, ꯔꯨꯔꯦꯜ ꯌꯨꯅꯥꯏꯇꯦꯗ ꯀ꯭ꯂꯕ ꯑꯣꯔꯒꯅꯥꯏꯖꯦꯁꯟꯅ ꯀꯣꯟꯕ ꯂꯝꯗꯦꯡ ꯈꯨꯅꯧꯗꯒꯤ ꯆꯤꯔꯥꯡ, ꯀꯥꯡꯆꯨꯞ ꯆꯤꯡꯈꯣꯡ ꯐꯥꯎꯕꯒꯤ ꯃꯅꯨꯡꯗ ꯂꯩꯕ ꯈꯨꯡꯒꯪ ꯂꯩꯀꯥꯏ ꯄꯨꯝꯅꯃꯛꯅ ꯌꯥꯎꯁꯪ ꯃꯅꯨꯡꯒꯤ ꯅꯨꯃꯤꯠ 5ꯅꯤ ꯁ꯭ꯄꯣꯔꯠꯁꯀꯤ ꯊꯧꯔꯝ ꯄꯥꯡꯊꯣꯛꯄ ꯅꯠꯇꯅ ꯌꯥꯎꯁꯪꯒꯤ ꯃꯤꯡꯗ ꯆꯥꯛꯆꯥ ꯍꯩꯖꯥꯟꯅꯕ, ꯂꯝꯕꯤꯗ ꯄꯩꯁꯥ ꯊꯠꯄ, ꯍꯂꯤ ꯆꯠꯄ, ꯃꯌꯥꯏ ꯀꯥꯕ ꯅꯤꯁꯥꯁꯤꯡ ꯁꯤꯖꯤꯟꯅꯕ ꯌꯥꯔꯣꯏ ꯍꯥꯏꯔꯤ꯫ ꯅꯨꯃꯤꯠ 5ꯅꯤꯗꯒꯤ ꯍꯦꯟꯅ ꯊꯥꯕꯜ ꯆꯣꯡꯕꯁꯨ ꯌꯥꯔꯣꯏ ꯍꯥꯏꯔꯤ꯫ ꯑꯅꯧꯕ ꯆꯤꯐ ꯃꯤꯅꯤꯁꯇꯔ ꯑꯃꯗꯤ ꯑꯅꯧꯕ ꯂꯩꯉꯥꯛ ꯑꯁꯤꯅ ꯑꯊꯨꯕ ꯃꯇꯝꯗ ꯃꯥꯔꯆꯀꯤ ꯇꯥꯡ 20 ꯑꯁꯤꯗꯒꯤ ꯁꯦꯝꯕꯤꯕ ꯍꯧꯕꯤꯗ꯭ꯔꯕꯗꯤ ꯃꯥꯔꯆꯀꯤ ꯇꯥꯡ 20ꯒꯤ ꯃꯇꯨꯡꯗꯒꯤꯗꯤ ꯑꯩꯈꯣꯏꯒꯤ ꯁꯦꯛꯃꯥꯏ ꯀꯦꯟꯗ꯭ꯔ, ꯂꯝꯁꯥꯡ ꯀꯦꯟꯗ꯭ꯔ, ꯀꯦꯟꯗ꯭ꯔ ꯑꯅꯤꯁꯤꯒꯤ ꯃꯅꯨꯡꯗ ꯂꯩꯔꯤꯕ ꯑꯩꯈꯣꯏꯒꯤ ꯀ꯭ꯂꯕ 42ꯅ ꯀꯣꯟꯕ ꯑꯁꯤꯒꯨꯝꯕ ꯔꯨꯔꯦꯜ ꯌꯨꯅꯥꯏꯇꯦꯗ ꯀ꯭ꯂꯕ ꯑꯣꯔꯒꯅꯥꯏꯖꯦꯁꯟ ꯑꯃꯗꯤ ꯀꯦꯟꯗ꯭ꯔ ꯑꯅꯤꯁꯤꯒꯤ ꯃꯅꯨꯡꯗ ꯂꯩꯔꯤꯕ ꯄ꯭ꯔꯖꯥꯁꯤꯡ ꯑꯁꯤꯒ ꯂꯣꯏꯅꯅ ꯂꯝꯕꯤ ꯊꯤꯡꯕꯒꯤ ꯈꯣꯡꯖꯪ ꯑꯁꯤ ꯆꯪꯁꯤꯜꯂꯒꯅꯤ꯫ ꯏꯆꯦ ꯏꯆꯟꯁꯤꯡꯅ ꯊꯥꯕꯜ ꯆꯣꯡꯕ ꯑꯁꯤꯁꯨ ꯅꯨꯃꯤꯠ 5ꯅꯤꯗꯒꯤ ꯍꯦꯟꯅ ꯆꯣꯡꯕ ꯇꯧꯕꯤꯗꯅꯕ ꯑꯩꯈꯣꯏ ꯂꯨꯀꯣꯒꯤ ꯁꯥꯏꯠꯇꯒꯤ ꯑꯄꯤꯜ ꯇꯧꯖꯔꯤ꯫ ꯑꯩꯈꯣꯏꯒꯤ ꯊꯥꯕꯜ ꯆꯣꯡꯕ ꯇꯥꯔꯕꯁꯨ ꯊꯦꯡꯉꯕꯗ ꯅꯨꯃꯤꯗꯥꯡꯒꯤ 12ꯗꯒꯤ ꯍꯦꯟꯅ ꯃꯤꯅꯤꯠ 1 ꯐꯥꯎꯕ ꯆꯣꯟꯊꯕꯤꯗꯅ ꯊꯥꯕꯜ ꯑꯗꯨ ꯇꯣꯛꯄꯤꯅꯕ ꯑꯩꯈꯣꯏꯅ ꯂꯨꯀꯣꯒꯤ ꯁꯥꯏꯠꯇꯒꯤ ꯑꯄꯤꯜ ꯇꯧꯖꯔꯤ꯫ 2023ꯒꯤ ꯃꯦ 3ꯗ ꯊꯣꯛꯈꯤꯕ ꯀꯥꯡꯂꯨꯞꯀꯤ ꯏꯔꯥꯡ ꯑꯗꯨꯅ ꯃꯔꯝ ꯑꯣꯏꯔꯒ ꯂꯥꯟꯖꯦꯟꯅꯗꯨꯅ ꯂꯩꯔꯨꯕꯗꯒꯤ ꯌꯨꯝꯗ ꯍꯟꯖꯤꯟꯗꯨꯅ ꯂꯩꯔꯕ ꯇꯣꯔꯕꯨꯡ GP ward number 2 ꯐꯧꯒꯥꯛꯆꯥꯎ ꯏꯈꯥꯏ ꯃꯅꯤꯡ ꯂꯩꯀꯥꯏꯒꯤ ꯂꯩꯔꯤꯕ ꯄ꯭ꯔꯖꯥꯁꯤꯡꯒꯤ ꯑꯣꯏꯅ ꯂꯩꯉꯥꯛꯅ ꯁꯥꯕ ꯍꯧꯔꯕ ꯌꯨꯝꯒꯤ ꯐꯤꯕꯝ ꯀꯨꯝꯕꯤ ACꯒꯤ MLAꯅ ꯂꯨꯆꯤꯡꯗꯨꯅ ꯗꯤꯄꯥꯔꯠꯃꯦꯟꯠꯀꯤ ꯃꯤꯑꯣꯏꯁꯤꯡꯒ ꯂꯣꯏꯅꯅ ꯌꯦꯡꯁꯤꯟꯈ꯭ꯔꯦ꯫ ꯌꯦꯡꯁꯤꯟꯕ ꯑꯗꯨꯗ BDO ꯃꯣꯏꯔꯥꯡ ꯍꯦꯃꯥꯝ ꯔꯤꯀꯤ, BJP ꯀꯨꯝꯕꯤ ꯃꯟꯗꯜꯒꯤ ꯄ꯭ꯔꯁꯤꯗꯦꯟꯠ S ꯑꯉꯧꯁꯅꯥ, ꯁꯦꯀ꯭ꯔꯦꯇꯔꯤ W ꯊꯣꯏꯕ, ꯑꯣꯔꯒꯅꯥꯏꯖꯦꯁꯟ ꯁꯦꯀ꯭ꯔꯦꯇꯔꯤ N ꯑꯣꯄꯦꯟꯗ꯭ꯔꯣ ꯑꯃꯗꯤ ꯃꯅꯤꯄꯨꯔ ꯄꯨꯂꯤꯁꯀꯤ ꯑꯣꯐꯤꯁꯤꯌꯦꯜꯁꯤꯡ ꯁꯔꯨꯛ ꯌꯥꯈꯤ꯫ MLA S ꯄ꯭ꯔꯦꯝꯆꯟꯗ꯭ꯔꯅ ꯍꯥꯏꯈꯤꯕꯗ, ꯊꯣꯛꯂꯤꯕ ꯏꯔꯥꯡ ꯑꯗꯨꯅ ꯃꯔꯝ ꯑꯣꯏꯔꯒ ꯌꯨꯝ ꯊꯥꯗꯣꯛꯇꯨꯅ ꯂꯥꯟꯖꯦꯟꯅꯈꯤꯕꯁꯤꯡꯅꯁꯨ ꯒꯚꯔꯟꯃꯦꯟꯠꯅ ꯀꯟꯅ ꯍꯣꯠꯅꯗꯨꯅ ꯌꯨꯝꯗ ꯍꯟꯖꯤꯟꯕ ꯌꯥꯔꯕꯁꯤꯡꯅ ꯌꯨꯝꯗ ꯍꯟꯖꯤꯟꯅꯕ ꯍꯣꯠꯅꯕꯤꯌꯨ꯫ ꯒꯚꯔꯟꯃꯦꯟꯠꯀꯤ ꯃꯥꯏꯀꯩꯗꯒꯤ ꯌꯨꯝ ꯁꯥꯕ ꯍꯧꯅꯕ ꯄꯩꯁꯥ ꯐꯪꯂꯕꯁꯤꯡꯅꯁꯨ ꯌꯨꯝ ꯁꯥꯕ ꯍꯧꯕꯤꯗꯨꯅ ꯍꯥꯟꯅꯒꯤ ꯏꯪ ꯇꯞꯄ ꯃꯍꯧꯁꯥꯒꯤ ꯃꯅꯤꯄꯨꯔ ꯑꯃꯗꯤ ꯏꯪ ꯇꯞꯄ ꯀꯨꯝꯕꯤ AC ꯑꯃꯁꯨꯡ ꯏꯪ ꯇꯞꯄ ꯇꯣꯔꯕꯨꯡ GP ꯑꯗꯨ ꯑꯣꯏꯍꯟꯕꯗ ꯄ꯭ꯔꯖꯥ ꯃꯤꯌꯥꯝꯅ ꯊꯧꯗꯥꯡ ꯂꯧꯕꯤꯌꯨ ꯍꯥꯏꯈꯤ꯫ ꯑꯩꯈꯣꯏꯒꯤ ꯇꯣꯉꯥꯟ ꯇꯣꯉꯥꯟꯕ ꯑꯩꯈꯣꯏꯒꯤ ꯍꯟꯖꯤꯟꯕ ꯌꯥꯔꯕ ꯑꯩꯒꯤ ꯀꯦꯟꯗ꯭ꯔꯒꯤ, ꯑꯩꯒꯤ ꯀꯣꯟꯁꯇꯤꯇ꯭ꯋꯦꯟꯁꯤ ꯑꯁꯤꯒꯤ ꯍꯟꯖꯤꯟꯕ ꯌꯥꯕ ꯑꯩꯈꯣꯏ ꯒꯚꯔꯟꯃꯦꯟꯠꯇꯒꯤ ꯄꯩꯁꯥ ꯐꯪꯉꯕꯁꯤꯡ ꯑꯩꯈꯣꯏ ꯌꯥꯝ ꯊꯨꯅ ꯋꯥꯔꯗ ꯅꯝꯕꯔ 2ꯗ, ꯑꯩꯈꯣꯏ ꯇꯣꯔꯕꯨꯡ GPꯒꯤ ꯋꯥꯔꯗ ꯅꯝꯕꯔ 2ꯗ ꯇꯧꯔꯤ ꯁꯨꯃꯥꯏꯅ ꯋꯥꯔꯗ ꯅꯝꯕꯔ 1ꯁꯨ, 3ꯁꯨ, 4ꯁꯨ ꯑꯩꯈꯣꯏ ꯍꯟꯖꯤꯟꯕ ꯌꯥꯅꯕ ꯇꯧꯕꯤꯔꯣ꯫ ꯑꯩ ꯑꯊꯨꯕ ꯃꯇꯝꯗ ꯑꯩ ꯏꯁꯥ ꯌꯥꯎꯅ, ꯗꯤꯄꯥꯔꯠꯃꯦꯟꯠꯀꯤ ꯃꯤ ꯌꯥꯎꯅ ꯑꯩ ꯆꯦꯛ ꯇꯧꯕ ꯂꯥꯛꯆꯔꯅꯤ꯫ ꯑꯗꯨꯅ ꯃꯁꯤꯒꯤ ꯑꯩꯅ ꯂꯥꯛꯇ꯭ꯔꯤꯉꯩꯒꯤ ꯃꯃꯥꯡꯗ ꯌꯥꯔꯤꯃꯈꯩ ꯉꯁꯤ ꯋꯥꯔꯗ ꯅꯝꯕꯔ 2ꯗ ꯇꯧꯔꯤꯕ ꯁꯨꯃꯥꯏꯅ ꯑꯩꯈꯣꯏ ꯁꯦꯝꯕ, ꯍꯣꯏ, ꯑꯌꯥꯝꯕꯅ ꯁꯦꯝꯃꯝꯒꯅꯤ ꯂꯧꯏ꯫ ꯃꯍꯧꯁꯥꯒꯤ ꯑꯩꯈꯣꯏꯒꯤ ꯀꯦꯟꯗ꯭ꯔꯗ, ꯑꯩꯈꯣꯏꯒꯤ ꯏꯔꯝꯗꯝꯗ, ꯑꯩꯈꯣꯏꯒꯤ ꯏꯔꯩꯀꯥꯏꯗ ꯇꯣꯔꯕꯨꯡ GPꯗ ꯑꯩꯈꯣꯏꯒꯤ ꯇꯣꯉꯥꯟ ꯇꯣꯉꯥꯟꯕ ꯃꯐꯝꯗ ꯂꯩꯔꯤꯕ ꯃꯌꯥꯝꯁꯤꯡ ꯑꯁꯦ ꯑꯩꯒꯤ ꯇꯣꯔꯕꯨꯡ GPꯗ ꯍꯟꯖꯤꯜꯂꯤ ꯁꯨꯃꯥꯏꯅ, ꯑꯗꯨꯒ ꯇꯣꯉꯥꯟ ꯇꯣꯉꯥꯟꯕ ꯃꯐꯝꯗ ꯍꯟꯖꯤꯟꯕ ꯌꯥꯗ꯭ꯔꯤ ꯁꯨꯃꯥꯏꯅ ꯍꯟꯖꯤꯟꯕ ꯌꯥꯅꯤ ꯁꯦꯝꯃꯛꯄꯁꯤꯗ ꯑꯩꯈꯣꯏ ꯈꯔ ꯍꯦꯟꯅ ꯏꯅꯤꯁꯤꯌꯦꯇꯤꯚ ꯂꯧꯔꯒ ꯑꯩꯈꯣꯏ ꯃꯌꯥꯝ ꯍꯟꯖꯤꯟꯁꯦ꯫ ꯑꯗꯨꯒ ꯃꯍꯧꯁꯥꯒꯤ ꯃꯅꯤꯄꯨꯔ, ꯏꯪ ꯇꯞꯄ ꯃꯅꯤꯄꯨꯔ, ꯏꯪ ꯇꯞꯄ ꯑꯩꯈꯣꯏ ꯀꯨꯝꯕꯤ ꯑꯦꯁꯦꯝꯕ꯭ꯂꯤ ꯀꯣꯟꯁꯇꯤꯇ꯭ꯋꯦꯟꯁꯤ, ꯏꯪ ꯇꯞꯄ ꯑꯩꯈꯣꯏꯒꯤ ꯇꯣꯔꯕꯨꯡ GPꯗꯣ ꯑꯣꯏꯅꯕ ꯍꯣꯠꯅꯕꯗ ꯃꯌꯥꯝꯁꯦ ꯑꯆꯧꯕ ꯃꯌꯥꯝꯒꯤ ꯊꯧꯗꯥꯡ ꯂꯩ꯫ ꯑꯗꯨꯅ ꯌꯥꯔꯤꯃꯈꯩ ꯑꯩꯈꯣꯏ ꯂꯣꯏꯁꯤꯟꯗꯕ ꯃꯌꯥꯝ ꯂꯩꯔꯁꯨ ꯑꯩꯈꯣꯏ ꯂꯣꯏꯁꯤꯟꯅꯕ ꯍꯣꯠꯅꯔꯁꯤ꯫ ꯁꯦꯝꯗꯕ ꯃꯌꯥꯝ ꯂꯩꯔꯤꯁꯤꯡꯗꯣ ꯑꯗꯨ ꯁꯦꯝꯕꯤꯔꯣ ꯍꯥꯏꯕꯁꯤꯃ ꯑꯩ ꯃꯦꯗꯤꯌꯥꯒꯤ ꯊꯣꯡꯗ ꯑꯄꯤꯜ ꯇꯧꯖꯔꯤ꯫ ꯍꯌꯦꯡ ꯃꯥꯔꯆ 3ꯗꯒꯤ ꯅꯨꯃꯤꯠ 5ꯅꯤ ꯆꯨꯞꯅ ꯁ꯭ꯇꯦꯠ ꯑꯁꯤꯒꯤ ꯃꯐꯝ ꯈꯨꯗꯤꯡꯃꯛꯇ ꯄꯥꯡꯊꯣꯛꯀꯗꯧꯔꯤꯕ ꯌꯥꯎꯁꯪ ꯁ꯭ꯄꯣꯔꯠꯁꯅ ꯂꯥꯛꯄꯗ ꯃꯥꯏ ꯄꯥꯛꯅ ꯁ꯭ꯄꯣꯔꯠꯁ ꯄꯥꯡꯊꯣꯛꯄ ꯑꯃꯁꯨꯡ ꯁ꯭ꯇꯦꯠ ꯑꯁꯤꯗ ꯏꯪꯊꯕ ꯏꯪ ꯇꯞꯄ ꯄꯨꯔꯛꯄ ꯑꯣꯏꯔꯁꯅꯨ ꯍꯥꯏꯅ ꯃꯅꯤꯄꯨꯔ ꯑꯣꯂꯦꯝꯄꯤꯛ ꯑꯦꯁꯣꯁꯤꯌꯦꯁꯟꯒꯤ ꯍꯥꯟꯅꯒꯤ ꯚꯥꯏꯁ ꯄ꯭ꯔꯁꯤꯗꯦꯟꯠ ꯑꯃꯁꯨꯡ ꯍ꯭ꯌꯨꯃꯦꯟ ꯔꯥꯏꯠꯁ ꯀꯃꯤꯁꯟꯒꯤ ꯐꯣꯔꯃꯔ ꯃꯦꯝꯕꯔ ꯑꯦꯟ.ꯖꯤ. ꯅꯣꯡꯌꯥꯏꯅ ꯌꯥꯏꯐ ꯄꯥꯎꯖꯦꯜ ꯄꯤꯔꯛꯂꯤ꯫ ꯃꯍꯥꯛꯀꯤ ꯄꯥꯎꯖꯦꯜꯗ ꯂꯝꯌꯥꯟꯕ ꯏꯔꯥꯕꯣꯠꯅ ꯌꯥꯎꯁꯪ ꯁ꯭ꯄꯣꯔꯠꯁ ꯍꯧꯗꯣꯛꯂꯝꯕꯅꯤ꯫ ꯁ꯭ꯄꯣꯔꯠꯁꯅ ꯃꯁꯥ ꯃꯎ ꯐꯕ, ꯋꯥꯈꯜ ꯄꯨꯛꯅꯤꯡ ꯆꯥꯎꯈꯠꯄ, ꯇꯦꯡꯕꯥꯡꯅꯕ, ꯌꯦꯜꯍꯧ ꯅꯥꯠ ꯌꯣꯛꯈꯠꯄ, ꯑꯃꯅ ꯑꯃꯕꯨ ꯏꯀꯥꯏ ꯈꯨꯝꯅꯕ, ꯅꯨꯡꯁꯤꯅꯕ, ꯑꯃꯠꯇ ꯑꯣꯏꯕ, ꯃꯔꯩꯕꯥꯛ ꯅꯨꯡꯁꯤꯕ, ꯃꯥꯟꯅꯕ ꯈꯨꯟꯅꯥꯏ ꯑꯃ ꯁꯦꯝꯒꯠꯄ ꯉꯝꯃꯤ꯫ ꯂꯝꯗꯝ ꯑꯁꯤꯒꯤ ꯌꯦꯜꯍꯧꯉꯩꯒꯤ ꯃꯁꯥꯟꯅꯁꯤꯡ ꯍꯧꯗꯣꯡ ꯉ꯭ꯌꯥꯎ, ꯇꯣꯡ ꯇꯣꯡ, ꯇꯣꯡꯗ꯭ꯔꯨꯝꯄꯥꯟ, ꯃꯩ ꯂꯧꯕꯤ, ꯀꯥꯔꯧꯕꯤ, ꯏꯄꯥ ꯏꯄꯨ, ꯁꯣꯟ ꯁꯕꯥ, ꯍꯥꯎ ꯃꯆꯥ, ꯇꯨꯅꯥꯜꯕꯣꯏ, ꯀ꯭ꯋꯥꯛ ꯀ꯭ꯋꯥꯛ, ꯁꯦꯕꯣꯇꯤ ꯀꯥꯎꯅꯕꯤ, ꯎꯔꯥꯎꯕꯤ, ꯍꯥꯔꯤꯇꯨꯞ, ꯈꯨꯠꯂꯣꯠꯄꯤ, ꯆꯩꯊꯦꯛ ꯀꯣꯠꯄꯤ, ꯃꯔꯨꯝ ꯀꯣꯟꯕꯤ, ꯐꯤꯕꯨꯜ ꯍꯥꯏꯕꯤ, ꯁꯒꯣꯜ ꯇꯣꯡꯕꯤ, ꯀꯌꯦꯟ ꯑꯃꯁꯨꯡ ꯅꯣꯝ ꯅꯣꯝ ꯁꯒꯥꯏꯇꯣꯝ ꯃꯇꯝꯒ ꯆꯨꯅꯅ ꯆꯠꯅ ꯄꯊꯥꯞ ꯁꯦꯝꯗꯨꯅ ꯌꯣꯛꯈꯠꯁꯤ꯫ ꯄꯤꯁ ꯑꯃꯁꯨꯡ ꯐ꯭ꯔꯤꯗꯝ ꯑꯦꯀꯥꯗꯃꯤ ꯊꯧꯕꯥꯜ ꯑꯃꯁꯨꯡ ꯂꯝꯌꯥꯟꯕ ꯏꯔꯥꯕꯣꯠ ꯃꯦꯃꯣꯔꯤꯌꯦꯜ ꯁ꯭ꯀꯨꯜ ꯂꯥꯡꯖꯤꯡ ꯏꯝꯐꯥꯜꯅ ꯌꯦꯜꯍꯧꯉꯩꯒꯤ ꯃꯁꯥꯟꯅꯁꯤꯡꯕꯨ ꯌꯣꯛꯈꯠꯅꯅꯕ ꯄꯥꯏꯈꯠꯂꯤꯕ ꯊꯕꯛ ꯊꯧꯔꯝꯁꯤꯡꯁꯨ ꯊꯥꯒꯠꯂꯤ ꯍꯥꯏꯈꯤ꯫ ꯃꯍꯥꯛꯅ ꯃꯅꯤꯄꯨꯔ ꯑꯣꯂꯦꯝꯄꯤꯛ ꯑꯦꯁꯣꯁꯤꯌꯦꯁꯟꯒꯤ ꯊꯧꯒꯥꯏ ꯄꯨꯔꯤꯉꯩꯗ ꯑꯦꯁꯣꯁꯤꯌꯦꯁꯟꯅ ꯋꯥꯔꯦꯞ ꯂꯧꯗꯨꯅ ꯒꯚꯔꯟꯃꯦꯟꯠꯀ ꯋꯥꯔꯤ ꯁꯥꯟꯅꯗꯨꯅ ꯇꯛꯁꯤꯟꯕꯗꯒꯤ ꯒꯚꯔꯟꯃꯦꯟꯠꯀ ꯈꯨꯠꯁꯝꯅꯗꯨꯅ 2018ꯗꯒꯤ ꯀꯥꯡꯂꯨꯞ 200ꯔꯣꯝ ꯍꯦꯟꯕꯒꯤ ꯃꯊꯛꯇ ꯂꯩꯕ ꯑꯋꯥꯡ ꯅꯣꯡꯄꯣꯛ ꯁ꯭ꯇꯦꯠ ꯅꯤꯄꯥꯟꯒꯤ ꯅꯣꯔꯊ ꯏꯁ꯭ꯠ ꯒꯦꯝ ꯑꯃꯁꯨꯡ 2022ꯗꯒꯤ ꯃꯅꯤꯄꯨꯔ ꯁ꯭ꯇꯦꯠ ꯒꯦꯝ ꯄꯥꯡꯊꯣꯛꯄ ꯍꯧꯈ꯭ꯔꯦ꯫ ꯒꯦꯝ ꯑꯁꯤꯅ ꯑꯋꯥꯡ ꯅꯣꯡꯄꯣꯛꯇ ꯁ꯭ꯄꯣꯔꯠ ꯔꯤꯚꯣꯂꯨꯁꯟ ꯄꯨꯔꯛꯄ ꯉꯝꯂꯒꯅꯤ꯫ ꯑꯋꯥꯡ ꯅꯣꯡꯄꯣꯛ ꯁ꯭ꯇꯦꯠꯁꯤꯡꯅ ꯃꯇꯤꯛ ꯆꯥꯕ ꯕꯖꯦꯠ ꯍꯥꯞꯄ ꯑꯃꯁꯨꯡ ꯃꯇꯝꯒ ꯆꯨꯅꯕ ꯁ꯭ꯄꯣꯔꯠꯁ ꯄꯣꯂꯤꯁꯤ ꯁꯦꯝꯗꯨꯅ ꯁ꯭ꯄꯣꯔꯠꯁ ꯌꯣꯛꯈꯠꯁꯤ ꯍꯥꯏꯈꯤ꯫ ꯐꯦꯕ꯭ꯔꯨꯋꯥꯔꯤ 26ꯇ ꯃꯅꯤꯄꯨꯔ ꯄꯨꯂꯤꯁꯅ ꯈꯨꯃꯟ ꯂꯝꯄꯥꯛꯇꯒꯤ ꯐꯥꯔꯦ ꯍꯥꯏꯔꯤꯕ ꯑꯣꯏꯅꯥꯝ ꯙꯅꯟꯖꯣꯏ, ꯆꯍꯤ 36, ꯑꯄꯣꯛꯄ ꯑꯣ ꯇꯣꯝꯕ ꯑꯃꯗꯤ ꯂꯤꯋꯥ ꯔꯣꯗ ꯃꯥꯏꯕꯝ ꯂꯩꯀꯥꯏꯗꯒꯤ ꯇꯥꯡ 27ꯇ ꯊꯣꯡꯖꯨ ꯄꯥꯔꯠ 2 ꯃꯈꯥ ꯂꯩꯀꯥꯏ ꯃꯌꯨꯝꯗꯒꯤ ꯐꯥꯔꯦ ꯍꯥꯏꯔꯤꯕ ꯈꯨꯔꯥꯏꯖꯝ ꯔꯣꯖꯤꯠ ꯀꯨꯃꯥꯔ, ꯆꯍꯤ 37, ꯑꯄꯣꯛꯄ ꯀꯦ.ꯑꯦꯆ. ꯀꯣꯕ ꯍꯥꯏꯔꯤꯕ ꯃꯤꯑꯣꯏ ꯑꯅꯤ ꯑꯁꯤ ꯅꯣꯡꯃꯒꯤ ꯁꯨꯖ ꯅꯣꯝꯖꯔꯒ ꯍꯤꯡꯖꯕ ꯃꯤꯆꯝ ꯁꯤꯟꯃꯤ ꯉꯥꯛꯇꯅꯤ ꯍꯥꯏꯔꯤ꯫ ꯃꯈꯣꯏ ꯑꯅꯤ ꯄ꯭ꯔꯤꯄꯥꯛ, ꯄ꯭ꯔꯣꯒ꯭ꯔꯦꯁꯤꯚ ꯑꯃꯁꯨꯡ ꯔꯦꯗ ꯑꯥꯔꯃꯤꯒꯤ ꯊꯕꯛ ꯊꯧꯔꯝ ꯑꯃꯠꯇꯒ ꯃꯔꯤ ꯂꯩꯅꯗꯦ ꯍꯥꯏꯅ ꯂꯣꯅ ꯊꯤꯡꯈ꯭ꯔꯕ ꯂꯨꯞ ꯑꯁꯤꯒꯤ ꯑꯦꯁꯤꯁꯇꯦꯟꯠ ꯄꯕ꯭ꯂꯤꯁꯤꯇꯤ ꯁꯦꯀ꯭ꯔꯦꯇꯔꯤ ꯑꯦꯜ. ꯅꯤꯡꯁꯤꯡꯕꯒꯤ ꯆꯦꯔꯣꯜ ꯑꯃꯅ ꯐꯣꯡꯗꯣꯔꯛꯂꯤ꯫ ꯄꯥꯎꯒꯤ ꯃꯔꯛ ꯊꯠꯅ ꯕ꯭ꯔꯦꯛ ꯑꯃꯇꯪ ꯂꯧꯃꯤꯟꯅꯁꯤ꯫ Admission open. Capsule Medical Course for NEET UG 2026. Crash Engineering Course for JEE Mains 2026. Class 11 Foundation, Council, CBSE, cum NEET UG and JEE Mains. Come and complete your dreams. ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ꯫ 100% ꯍꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯥꯐꯤꯗꯣꯟ ꯀꯐ ꯁꯤꯔꯞ ꯊꯛꯄꯤꯌꯨ꯫ ꯀꯥꯐꯤꯗꯣꯟ ꯀꯐ ꯁꯤꯔꯞ꯫ ꯃꯤꯔꯣꯟꯕ ꯉꯝꯗꯕ, ꯍꯟꯅ ꯍꯟꯅ ꯑꯕꯣꯔꯁꯟ ꯆꯠꯄ, ꯆꯍꯤ ꯊꯦꯡꯅ ꯌꯨꯝ ꯄꯥꯟꯕ, ꯇ꯭ꯌꯨꯕ ꯐꯨꯟꯕ, ꯅꯨꯄꯥꯒꯤ ꯑꯁꯣꯟꯕ ꯂꯩꯕꯅ ꯑꯉꯥꯡ ꯑꯣꯏꯕ ꯉꯝꯗꯕꯁꯤꯡꯒꯤꯗꯃꯛ ꯃꯥꯏꯄꯥꯛꯄꯤ ꯐꯔꯇꯤꯂꯤꯇꯤ ꯁꯦꯟꯇꯔ ꯋꯤꯊ IVFꯅ ꯈꯨꯗꯣꯡꯆꯥꯕ ꯀꯌꯥ ꯄꯤꯖꯔꯤ꯫ ꯍꯧꯈꯤꯕ ꯆꯍꯤ 2ꯗ IVF success rate 60% ꯂꯩꯈꯤ꯫ ꯑꯄꯣꯏꯟꯠꯃꯦꯟꯠꯀꯤꯗꯃꯛ ꯀꯣꯜ ꯇꯧꯕꯤꯔꯛꯎ꯫ ꯗꯗꯥ! ꯏꯕꯦꯝꯃ, ꯀꯤꯒꯅꯨ꯫ ꯊꯥꯖꯕ ꯊꯝꯃꯣ꯫ ꯁꯤꯒꯤ ꯌꯨꯝꯁꯦ ꯅꯦꯛꯁꯇꯦꯛ TMTꯅ ꯆꯦꯛꯁꯤꯟꯅ ꯂꯥꯛꯁꯤꯜꯂꯒ ꯊꯝꯈ꯭ꯔꯕꯅꯤꯅꯦ꯫ ꯗꯗꯥ, ꯅꯪꯁꯦ ꯖꯨꯍꯥꯔ ꯍꯥꯕꯒ ꯑꯝꯇ ꯀꯤꯗ꯭ꯔꯕꯣ? ꯑꯁꯨꯝꯅ ꯃꯌꯥꯝꯗꯨꯅ ꯃꯆꯜꯕꯨ ꯉꯥꯛ ꯁꯦꯟꯕꯒꯨꯝ, ꯃꯁꯤꯒꯤ ꯌꯨꯝ ꯑꯁꯤꯕꯨ ꯑꯁꯣꯏ ꯑꯉꯥꯝ ꯊꯣꯛꯀꯗꯕꯗꯒꯤ ꯅꯦꯛꯁꯇꯦꯛ TMTꯅ ꯉꯥꯛ ꯁꯦꯜꯂꯤ꯫ ꯅꯦꯛꯁꯇꯦꯛ TMT ꯖꯨꯍꯥꯔ ꯍꯥꯕꯗꯒꯤ ꯉꯥꯛꯊꯣꯛꯅꯅꯕ ꯁꯦꯝꯕꯅꯤ꯫ ꯖꯔꯃꯟ ꯇꯦꯛꯅꯣꯂꯣꯖꯤ ꯁꯤꯖꯤꯟꯅꯕꯅ ꯀꯪꯀ꯭ꯔꯤꯠꯀ ꯇꯣꯠꯅ ꯇꯤꯟꯅꯕ ꯃꯇꯝꯗ ꯃꯄꯥꯡꯒꯜ ꯑꯃꯨꯛꯀ ꯍꯦꯟꯅ ꯍꯦꯟꯒꯠꯍꯜꯂꯤ꯫ ꯅꯦꯛꯁꯇꯦꯛ TMT, strength is in the grip. ꯍꯣꯡꯂꯛꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ ꯀꯦꯞꯁꯨꯜ꯫ ꯖꯣꯂꯤꯞ 100% natural syrup and capsule. ꯕ꯭ꯔꯦꯛꯀꯤ ꯇꯨꯡꯗ ꯑꯃꯨꯛ ꯍꯟꯅ ꯇꯔꯥꯝꯅ ꯑꯣꯛꯆꯔꯤ꯫ ꯃꯈꯥ ꯇꯥꯔꯛꯄ ꯄꯥꯎ ꯄꯤꯖꯔꯤ꯫ Alumni DM College of Science 12, 1996 ꯑꯃꯗꯤ 1999 TDC ꯕꯦꯠꯁꯅ ꯉꯁꯤ ꯐꯥꯎꯕꯗ ꯀꯥꯡꯂꯨꯞꯀꯤ ꯏꯔꯥꯡꯗ ꯑꯋꯥꯕ ꯇꯥꯔꯕ IDPꯁꯤꯡꯗ ꯃꯇꯦꯡ ꯄꯥꯡꯂꯛꯄꯒꯤ ꯃꯈꯥ ꯇꯥꯔꯛꯄ ꯑꯣꯏꯅ ꯉꯁꯤꯁꯨ ꯀꯨꯝꯕꯤ ꯀꯦꯟꯗ꯭ꯔꯒꯤ ꯃꯅꯨꯡꯗ ꯂꯩꯕ ꯔꯤꯂꯤꯐ ꯀꯦꯝꯞꯁꯤꯡꯗ ꯂꯩꯕ IDPꯁꯤꯡ ꯈꯛꯇꯒꯤ ꯑꯣꯏꯕ All Kumbi Kendra Relief Camp Cup 2026 cum Sports Meet ꯑꯃ ꯀꯨꯝꯕꯤ ꯇꯦꯔꯥꯈꯥ ꯄꯕ꯭ꯂꯤꯛ ꯒ꯭ꯔꯥꯎꯟꯗ ꯄꯥꯡꯊꯣꯛꯈ꯭ꯔꯦ꯫ ꯇꯦꯔꯥꯈꯥ ꯌꯨꯊ ꯀ꯭ꯂꯕ, TYC ꯀꯨꯝꯕꯤꯅ ꯁꯤꯟꯗꯨꯅ alumni DM College of Science 12 1996 ꯑꯃꯗꯤ 1999 TDC ꯕꯦꯠꯁꯅ ꯑꯆꯪꯕ ꯄꯨꯝꯅꯃꯛ ꯁ꯭ꯄꯣꯟꯁꯔ ꯇꯧꯗꯨꯅ ꯁꯤꯟꯕ ꯊꯧꯔꯝ ꯑꯗꯨꯗ ꯃꯔꯥꯊꯣꯟ, ꯐꯨꯠꯕꯣꯜ ꯑꯃꯗꯤ ꯌꯦꯜꯍꯧ ꯃꯁꯥꯟꯅꯁꯤꯡ ꯆꯥꯡꯗꯝꯅꯕ ꯄꯥꯡꯊꯣꯛꯈꯤ꯫ ꯐꯨꯠꯕꯣꯜ ꯃꯦꯠꯆꯇ ꯋꯤꯅꯔ ꯑꯣꯏꯔꯕ ꯀꯨꯝꯕꯤ ꯇꯦꯔꯥꯈꯥ ꯔꯤꯂꯤꯐ ꯀꯦꯝꯞꯅ ꯂꯨꯄꯥ 10,000ꯒꯤ ꯀꯦꯁꯀ ꯂꯣꯏꯅꯅ ꯔꯣꯂꯤꯡ ꯇ꯭ꯔꯣꯐꯤ ꯑꯃꯗꯤ ꯁꯥꯔꯇꯤꯐꯤꯀꯦꯠ ꯐꯪꯈꯤ꯫ ꯏꯊꯥꯏ ꯈꯨꯅꯧ ꯔꯤꯂꯤꯐ ꯀꯦꯝꯞ ꯇꯤꯝꯅ ꯔꯅꯔꯁ ꯑꯞ ꯇꯥꯗꯨꯅ ꯂꯨꯄꯥ 7,000ꯀ ꯂꯣꯏꯅꯅ ꯁꯥꯔꯇꯤꯐꯤꯀꯦꯠ ꯑꯃꯗꯤ ꯃꯦꯟ ꯑꯣꯐ the match ꯂꯨꯄꯥ 3,000, ꯕꯦꯁ꯭ꯠ ꯄ꯭ꯂꯦꯌꯔꯗ ꯂꯨꯄꯥ 2,000ꯒꯤ ꯄ꯭ꯔꯥꯏꯖ ꯄꯤꯗꯨꯅ ꯔꯤꯂꯤꯐ ꯀꯦꯝꯞ ꯑꯗꯨꯒꯤ IDP ꯁꯥꯟꯅꯔꯣꯏꯁꯤꯡꯕꯨ ꯄꯨꯛꯅꯤꯡ ꯊꯧꯒꯠꯈꯤ꯫ ꯃꯈꯥ ꯇꯥꯅ ꯔꯤꯂꯤꯐ ꯀꯦꯝꯞꯁꯤꯡꯗ ꯂꯩꯕ IDP ꯑꯉꯥꯡꯁꯤꯡꯗ ꯐꯨꯔꯤꯠ, ꯐꯤꯔꯣꯟ, ꯇꯤ-ꯁꯔꯠ ꯑꯃꯗꯤ ꯑꯉꯥꯡꯁꯤꯡꯒꯤ ꯀꯤꯠꯁ ꯑꯥꯏꯇꯦꯝꯁꯤꯡꯁꯨ alumni DM College of Science 12 1996 ꯑꯃꯗꯤ 1999 TDC ꯕꯦꯠꯁꯀꯤ ꯃꯥꯏꯀꯩꯗꯒꯤ ꯌꯦꯟꯊꯣꯛꯄꯒꯤ ꯊꯧꯔꯝ ꯄꯥꯡꯊꯣꯛꯈꯤ꯫ ꯑꯦꯂꯨꯝꯅꯥꯏꯒꯤ ꯑꯦꯛꯇꯤꯚ ꯃꯦꯝꯕꯔ ꯑꯃꯁꯨ ꯑꯣꯏꯔꯤꯕ ꯄꯥꯟꯊꯣꯏ ꯅꯤꯉꯣꯝꯕꯝꯅ ꯐꯣꯡꯗꯣꯛꯈꯤꯕꯗ, ꯃꯈꯣꯏꯅ ꯇꯧꯔꯤꯕ ꯊꯕꯛ ꯑꯁꯤꯒꯤ ꯄꯥꯟꯗꯝꯗꯤ ꯊꯣꯛꯈꯤꯕ ꯏꯔꯥꯡ ꯑꯗꯨꯅ ꯃꯔꯝ ꯑꯣꯏꯔꯒ ꯍꯧꯖꯤꯛ ꯐꯥꯎꯕꯗ ꯔꯤꯂꯤꯐ ꯀꯦꯝꯞꯇ ꯂꯩꯔꯤꯕ IDPꯁꯤꯡꯒꯤ ꯑꯉꯥꯡꯁꯤꯡꯅ ꯃꯈꯣꯏꯗ ꯂꯩꯔꯝꯕ ꯑꯋꯥꯕꯁꯤꯡ ꯑꯗꯨ ꯀꯥꯎꯊꯣꯛꯍꯟꯗꯨꯅ ꯅꯣꯡꯃꯇ ꯑꯣꯏꯔꯕꯁꯨ ꯃꯈꯣꯏꯒꯤꯗꯃꯛꯇ ꯂꯩꯔꯤ ꯍꯥꯏꯕ ꯋꯥꯈꯜꯂꯣꯟ ꯑꯁꯤꯗ ꯃꯣꯃꯣꯟ ꯅꯣꯛꯆꯕ ꯐꯪꯅꯅꯕ ꯊꯧꯔꯝ ꯑꯁꯤ ꯁꯤꯟꯕꯅꯤ꯫ ꯇꯦꯔꯥꯈꯥ ꯌꯨꯊ ꯀ꯭ꯂꯕ, TYC ꯀ꯭ꯂꯕꯀꯤ ꯖꯦꯅꯔꯦꯜ ꯁꯦꯀ꯭ꯔꯦꯇꯔꯤ ꯔꯣꯖꯦꯁꯅ ꯐꯣꯡꯗꯣꯔꯛꯄꯗ, ꯑꯁꯤꯒꯨꯝꯕ ꯔꯤꯂꯤꯐ ꯀꯦꯝꯞꯇ ꯂꯩꯔꯤꯕ ꯑꯉꯥꯡꯁꯤꯡꯒꯤꯗꯃꯛꯇ ꯑꯦꯂꯨꯝꯅꯥꯏꯅ ꯍꯣꯠꯅꯔꯤꯕ ꯊꯧꯗꯥꯡ ꯑꯁꯤ ꯑꯁꯨꯛꯀꯤ ꯃꯇꯤꯛ ꯊꯥꯒꯠꯅꯤꯡꯉꯥꯏꯅꯤ꯫ ꯑꯦꯂꯨꯝꯅꯥꯏꯅ ꯇꯧꯔꯤꯕ ꯑꯁꯨꯝꯅ ꯏꯔꯩꯆꯥ ꯄꯨꯝꯅꯃꯛꯅ IDPꯁꯤꯡꯒꯤꯗꯃꯛꯇ ꯂꯦꯞꯇꯅ ꯍꯣꯠꯅꯔꯛꯂꯕꯗꯤ ꯃꯈꯣꯏꯗ ꯄꯥꯡꯒꯜ ꯊꯧꯅꯥ ꯍꯦꯟꯅ ꯂꯥꯛꯇꯨꯅ ꯂꯩꯔꯝꯕ ꯐꯠꯇꯕ ꯋꯥꯈꯜꯁꯤꯡ ꯇꯨꯡꯑꯣꯏꯅꯔꯝꯂꯒ ꯑꯐꯕ ꯂꯝꯕꯤ ꯑꯃꯗ ꯆꯪꯁꯤꯟꯕ ꯉꯝꯒꯅꯤ ꯍꯥꯏꯈꯤ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ 15ꯁꯨꯕ ꯖꯔꯅꯦꯂꯤꯁ꯭ꯠ ꯁ꯭ꯄꯣꯔꯠꯁ ꯃꯤꯠ ꯁꯦꯡꯂꯕ ꯀꯪꯂꯥ ꯂꯥꯏꯐꯝꯂꯦꯟꯗꯒꯤ ꯃꯩꯔꯥ ꯂꯧꯗꯨꯅ ꯍꯧꯗꯣꯛꯈ꯭ꯔꯦ꯫ ꯍꯧꯖꯤꯛ ꯐꯥꯎꯕꯒꯤ ꯑꯣꯏꯅꯗꯤ ꯃꯇꯥꯡꯁꯤꯗ ISTV news ꯂꯣꯏꯁꯤꯟꯖꯔꯤ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀ ꯍꯟꯅ ꯈꯨꯔꯨꯝꯖꯔꯤ꯫